ꯐꯤꯕꯝ ꯂꯨꯅ ꯂꯩꯔꯤ꯫ ꯐꯤꯕꯝ ꯂꯨꯅ ꯂꯩꯔꯤ ꯍꯥꯏꯕꯗꯤ ꯃꯃꯥꯒꯤ BPꯗꯨꯅ ꯌꯥꯝ ꯋꯥꯡꯈꯠꯂꯛꯄ, ꯑꯗꯒꯤꯗꯤ ꯑꯉꯥꯡꯁꯤ BP ꯌꯥꯝ ꯋꯥꯡꯕꯅ ꯃꯔꯝ ꯑꯣꯏꯗꯨꯅ ꯌꯥꯝ ꯆꯥꯎꯗꯝꯊꯤꯕ ꯍꯥꯏꯇꯥꯔꯦ꯫ ꯑꯩꯈꯣꯏꯒꯤ ꯋꯤꯛꯇ ꯍꯥꯏꯔꯒꯅ 34 ꯋꯤꯛꯁꯅꯦꯕ ꯃꯥꯒꯤ ꯀꯩꯅꯣꯁꯦ, ꯄꯤꯔꯤꯌꯗ ꯑꯣꯐ ꯖꯦꯁꯇꯦꯁꯟ ꯍꯥꯏꯒꯗ꯭ꯔꯥ, ꯊꯧꯄꯨꯕꯒꯤ ꯃꯇꯝꯁꯦ꯫ ꯑꯗꯨꯕꯨ ꯁꯥꯏꯖꯇꯗꯤ 28 ꯋꯤꯛꯁ, ꯌꯥꯝ ꯊꯤꯅ ꯈꯦꯠꯅ, ꯌꯥꯝ ꯄꯤꯛꯁꯜꯂꯝꯃꯦꯕꯀꯣ꯫ ꯑꯗꯨꯅ ꯃꯅꯨꯡꯗ ꯑꯗꯨꯝ ꯃꯃꯥꯏ ꯐꯤꯕꯝꯁꯤꯒ ꯇꯧꯔꯒ ꯑꯉꯥꯡꯁꯤꯁꯨ ꯌꯥꯔꯣꯏꯗ꯭ꯔꯥ ꯍꯥꯏꯅ ꯈꯜꯂꯤ꯫ ꯑꯩ ꯔꯤꯝꯁꯀꯤ ꯃꯦꯗꯤꯀꯦꯜ ꯁꯨꯄꯔꯤꯟꯇꯦꯟꯗꯦꯟꯠꯅꯤ꯫ ꯍꯧꯖꯤꯛ ꯀꯋꯥ ꯅꯥꯎꯔꯦꯝ ꯂꯩꯀꯥꯏꯗꯒꯤ ꯅꯨꯄꯤ ꯃꯆꯥ ꯑꯃꯒꯤ ꯃꯇꯥꯡꯗ ꯃꯌꯥꯝꯅ ICUꯗ ꯂꯩ ꯍꯥꯏꯅ ꯄ꯭ꯔꯦꯁꯀꯤ ꯏꯆꯤꯟ ꯏꯅꯥꯎ ꯃꯌꯥꯝ ꯂꯥꯛꯏꯁꯦ, ꯑꯗꯨꯒꯤ ꯗꯣꯛꯇꯔ ꯏꯟꯆꯥꯔꯖꯅ ꯗꯣꯛꯇꯔ ꯎꯁꯥꯅꯤ, ꯒꯥꯏꯅꯤꯒꯤ꯫ ꯑꯩꯈꯣꯏꯅ ꯍꯥꯏꯖꯅꯤꯡꯕꯁꯤ, ꯀꯋꯥ ꯅꯥꯎꯔꯦꯝ ꯂꯩꯀꯥꯏꯗꯒꯤ ꯅꯨꯄꯤ ꯃꯆꯥꯁꯤ ꯄ꯭ꯔꯦꯒꯅꯦꯟꯁꯤꯒ ꯕ꯭ꯂꯗ ꯄ꯭ꯔꯦꯁꯔ ꯋꯥꯡꯕꯒꯤ ꯇ꯭ꯔꯤꯠꯃꯦꯟꯠ ꯇꯧꯔꯒ ꯂꯩꯕꯅꯤ ꯍꯥꯏꯅ ꯃꯥꯏ ꯆꯦ ꯆꯥꯡꯗ ꯐꯪꯉꯦ꯫ ꯉꯁꯤꯒꯤ ꯑꯌꯨꯛꯀꯤ ꯄꯨꯡ 3ꯗꯒꯤ ꯌꯨꯝꯗꯒꯤ ꯃꯥꯁꯤ ꯃꯀꯣꯛ ꯆꯤꯛꯏ, ꯃꯁꯥ ꯅꯨꯡꯉꯥꯏꯇꯦ ꯍꯥꯏꯅ ꯍꯥꯏꯔꯒ ꯂꯥꯛꯄꯅꯤ ꯍꯥꯏꯅ ꯃꯥꯏ ꯔꯦꯀꯣꯔꯗꯁꯤꯡꯁꯤꯗ ꯏ꯫ ꯄꯨꯡ 5ꯗ ꯁꯤꯗ ꯌꯧꯔꯛꯄ ꯃꯇꯝꯗ ꯃꯥꯏ BPꯁꯤ 200 ꯕꯥꯏ 130, BPꯁꯤ ꯌꯥꯝ ꯋꯥꯡꯉꯝꯃꯤ꯫ BP ꯋꯥꯡꯕꯁꯤꯗ ꯑꯩꯈꯣꯏ ꯗꯣꯛꯇꯔꯁꯤꯡꯁꯤꯅ ꯃꯥꯁꯤ ꯌꯥꯝ ꯀꯟꯅ ꯍꯣꯠꯅꯔꯒ BPꯁꯤ ꯄꯨꯊꯔꯛꯅꯕ ꯍꯤꯗꯥꯛ ꯀꯥꯞꯇꯅ ꯈꯣꯠꯇꯅ ꯍꯣꯠꯅꯩ꯫ ꯇꯧꯕꯇꯕꯨ ꯃꯥꯒꯤ ꯑꯁꯨꯛ ꯌꯥꯝꯅ ꯀꯟꯅ ꯇ꯭ꯔꯤꯠ ꯇꯧꯕꯁꯤꯗ ꯃꯥꯁꯤ ꯃꯥꯏ BPꯁꯤ ꯍꯥꯏꯗꯔꯛꯎ ꯌꯥꯗꯦ꯫ ꯑꯗꯨꯅ ꯀꯟꯅ ꯂꯥꯛꯅꯔꯤꯉꯩꯁꯤꯗ ꯃꯥꯁꯤ ꯒ꯭ꯌꯥꯟ ꯃꯥꯡꯉꯤ, ꯄ꯭ꯔꯣꯕꯦꯕ꯭ꯂꯤ ꯁ꯭ꯇ꯭ꯔꯣꯛ ꯇꯧꯔꯦ ꯍꯥꯏꯅ ꯑꯩꯈꯣꯏꯅ CT scan ꯀꯩꯀꯥ ꯇꯧꯕꯗ ꯑꯗꯨꯃꯥꯏꯅ ꯂꯧꯏ꯫ ꯑꯗꯨꯒ ꯃꯥꯁꯤ ICUꯗ ꯄꯨꯁꯜꯂꯒ ꯍꯧꯖꯤꯛꯁꯤ ꯇ꯭ꯔꯤꯠꯃꯦꯟꯠ ꯇꯧꯔꯒ ꯂꯩ꯫ ꯔꯤꯝꯁ ꯍꯣꯁꯄꯤꯇꯥꯜ ꯑꯁꯤ ꯃꯌꯥꯝꯅ ꯈꯪꯕꯤꯕꯗꯨꯅꯤ, ꯃꯅꯤꯄꯨꯔꯒꯤ ꯈ꯭ꯋꯥꯏꯗꯒꯤ ꯆꯤꯟꯕ ꯍꯣꯁꯄꯤꯇꯥꯜ ꯑꯃꯅꯤ꯫ ꯉꯔꯥꯡ ꯅꯍꯥꯟꯗ ꯁꯥꯇ꯭ꯔꯁꯤꯡꯒꯤ ꯄ꯭ꯔꯣꯇꯦꯁꯇ ꯃꯤ 105 ꯂꯥꯛꯑꯦ꯫ 105ꯁꯤ ꯑꯩꯈꯣꯏ ꯑꯔꯩꯕ ꯗꯣꯛꯇꯔ, ꯅꯔꯁ, ꯗ꯭ꯌꯨꯇꯤ ꯇꯥꯕ ꯇꯥꯗꯕ ꯌꯨꯝꯗꯒꯤ ꯄꯨꯈꯠꯇꯅ ꯑꯩꯈꯣꯏ ꯑꯣꯜ ꯍꯤꯗꯥꯛ ꯂꯥꯡꯊꯛ ꯄꯨꯊꯣꯛꯇꯅ, ꯚꯣꯂꯟꯇꯔꯤ ꯍꯦꯜꯊꯀꯤ ꯑꯉꯥꯡꯁꯤꯡ ꯃꯇꯦꯡ ꯂꯧꯗꯅ ꯃꯌꯥꯝ ꯇꯧꯔꯒ ꯑꯩꯈꯣꯏ ꯇ꯭ꯔꯤꯠꯃꯦꯟꯠ ꯇꯧꯏ꯫ ꯑꯗꯨ ꯃꯔꯛꯁꯤꯗ ꯑꯋꯥꯕꯗꯤ ꯃꯤ ꯃꯌꯥꯝ ꯊꯣꯝꯖꯤꯜꯂꯒ ꯑꯩꯈꯣꯏꯒꯤ ꯋꯥꯔꯀꯤꯡꯗ ꯌꯥꯝ ꯗꯤꯁꯇꯔꯕ ꯇꯧꯕꯤꯕ, ꯃꯁꯤ ꯇꯧꯕꯤꯒꯅꯨ, ꯇꯣꯉꯥꯟ ꯁꯟꯗꯣꯛꯄꯤꯒꯅꯨ꯫ ꯑꯩꯈꯣꯏꯅ ꯂꯩꯔꯤꯉꯩꯁꯤꯗ ꯇꯦꯂꯤꯐꯣꯟꯁꯤꯗ ꯇꯧꯗꯣꯏꯕ, ꯑꯗꯨ ꯂꯩꯇ꯭ꯔꯦꯒ, ꯑꯗꯥ ꯂꯩꯇ꯭ꯔꯦꯒ, ꯑꯗꯨ ꯃꯥꯡꯈ꯭ꯔꯦꯒ, ꯑꯗꯨ ꯂꯩꯇ꯭ꯔꯦꯒ ꯌꯥꯝ ꯁꯟꯗꯣꯛꯏ꯫ ꯃꯁꯨꯝꯕ ꯃꯌꯥꯝꯁꯤ ꯇꯧꯕꯤꯒꯅꯨ꯫ ꯔꯤꯝꯁ ꯍꯣꯁꯄꯤꯇꯥꯜꯁꯤ ꯌꯥꯔꯤꯈꯩꯗꯤ ꯑꯅꯥꯕ ꯃꯌꯥꯝ, ꯑꯔꯨꯕ ꯃꯌꯥꯝ ꯂꯥꯛꯐꯝ ꯊꯣꯛꯄꯅꯤꯅ ꯑꯩꯈꯣꯏ ꯃꯗꯨ ꯁꯦꯕꯥ ꯇꯧꯖꯒꯦ꯫ ꯇꯧꯕꯇꯕꯨ ꯃꯌꯥꯝꯒꯤ ꯀꯣꯏꯁꯟ ꯈꯨꯝꯕ, ꯃꯌꯥꯝꯒꯤ ꯀ꯭ꯔꯥꯎꯗ ꯃꯦꯅꯦꯖ ꯇꯧꯕꯁꯦ ꯑꯩꯈꯣꯏ ꯌꯥꯝ ꯑꯋꯥꯕ ꯑꯃ ꯑꯣꯏ꯫ ꯃꯁꯤ ꯍꯥꯏꯔꯒ ꯑꯩ ꯃꯌꯥꯝꯗ ꯃꯇꯦꯡ ꯄꯥꯡꯕꯤꯌꯨ, ꯔꯤꯝꯁ ꯐꯖꯅ ꯔꯟ ꯇꯧꯕꯗ ꯍꯥꯏꯔꯒ ꯂꯣꯏꯁꯤꯟꯖꯒꯦ꯫